UNꯒꯤ ꯄ꯭ꯔꯦꯁ ꯔꯤꯂꯤꯖ ꯔꯤꯚ꯭ꯌꯨ ꯑꯃꯗꯤ ꯔꯦꯛꯇꯤꯐꯥꯏ ꯇꯧꯕꯤꯅꯕ ꯇꯛꯁꯤꯟꯕꯒꯤ ꯏꯟꯗꯤꯌꯥ ꯑꯃꯗꯤ ꯃꯥꯂꯦꯝꯒꯤ ꯃꯐꯝ ꯀꯌꯥꯗ ꯂꯩꯔꯤꯕ ꯃꯩꯇꯩꯁꯤꯡꯅ ꯋꯥꯔꯜ ꯋꯥꯏꯗ ꯁꯤꯒꯅꯦꯆꯔ ꯀꯦꯝꯄꯦꯟ ꯍꯧꯈ꯭ꯔꯦ꯫ ꯍꯧꯖꯤꯛ ꯊꯣꯛꯂꯤꯕ ꯃꯅꯤꯄꯨꯔꯒꯤ ꯏꯔꯥꯡ ꯑꯁꯤꯒꯤ ꯃꯅꯨꯡ ꯆꯟꯅ ꯁꯦꯞꯇꯦꯝꯕꯔ 4ꯗ ꯊꯣꯛꯈꯤꯕ ꯊꯧꯗꯣꯛꯀ ꯃꯔꯤ ꯂꯩꯅꯅ ꯌꯨꯅꯥꯏꯇꯦꯗ ꯅꯦꯁꯟꯁꯀꯤ ꯁ꯭ꯄꯦꯁꯤꯑꯦꯜ ꯔꯦꯄꯣꯔꯇꯤꯌꯔꯁꯅ ꯊꯣꯛꯄ Indian UN Experts Alarmed by Continuing Abuses in Manipur ꯍꯥꯏꯅ ꯃꯤꯡꯊꯣꯟꯕ ꯄ꯭ꯔꯦꯁ ꯔꯤꯂꯤꯖ ꯑꯁꯤ ꯃꯤꯆꯪ ꯃꯤꯈꯥꯏ ꯅꯥꯏꯕ, ꯕꯦꯂꯦꯟꯁ ꯂꯩꯇꯕ, ꯌꯥꯝꯅ ꯑꯆꯥꯟ ꯃꯤꯔꯥꯟ ꯅꯥꯏꯕ ꯑꯣꯏꯕꯅ ꯍꯤꯔꯝ ꯑꯁꯤꯒꯤ ꯃꯇꯥꯡꯗ UNꯅ ꯑꯃꯨꯛ ꯍꯟꯅ ꯔꯤꯚ꯭ꯌꯨ ꯑꯃꯗꯤ ꯔꯦꯛꯇꯤꯐꯥꯏ ꯇꯧꯕꯤꯗꯨꯅ ꯃꯤꯆꯪ ꯃꯤꯈꯥꯏ ꯅꯥꯏꯗꯕ ꯃꯑꯣꯡꯗ ꯄ꯭ꯔꯦꯁ ꯔꯤꯂꯤꯖ ꯊꯣꯛꯄꯤꯅꯕ ꯏꯟꯗꯤꯌꯥ ꯑꯃꯗꯤ ꯃꯥꯂꯦꯝꯒꯤ ꯃꯐꯝ ꯀꯌꯥꯗ ꯂꯩꯔꯤꯕ ꯃꯩꯇꯩꯁꯤꯡꯅ ꯇꯛꯁꯤꯟꯅꯅꯕꯒꯤ ꯋꯥꯔꯜ ꯋꯥꯏꯗ ꯁꯤꯒꯅꯦꯆꯔ ꯀꯦꯝꯄꯦꯟ ꯑꯃ ꯉꯔꯥꯡ ꯑꯣꯛꯇꯣꯕꯔ 25ꯒꯤ ꯅꯨꯃꯤꯗꯥꯡ ꯄꯨꯡ 7:30ꯗꯒꯤ ꯍꯧꯗꯣꯛꯈ꯭ꯔꯦ꯫ ꯍꯥꯏꯔꯤꯕ ꯋꯥꯔꯜ ꯋꯥꯏꯗ ꯁꯤꯒꯅꯦꯆꯔ ꯀꯦꯝꯄꯦꯟ ꯑꯁꯤ ꯑꯃꯦꯔꯤꯀꯥ, ꯑꯦꯁꯤꯌꯥ, ꯑꯁꯇ꯭ꯔꯦꯂꯤꯌꯥ, ꯌꯨꯔꯣꯞ ꯑꯃꯗꯤ ꯏꯟꯗꯤꯌꯥꯗ ꯂꯩꯔꯤꯕ ꯏꯆꯤꯜ ꯏꯅꯥꯎ ꯈꯨꯗꯤꯡꯃꯛꯅ ꯁꯔꯨꯛ ꯌꯥꯕꯤꯌꯨ ꯍꯥꯏꯅ CEC world Meitei ꯀꯥꯎꯟꯁꯤꯜꯒꯤ ꯖꯦꯅꯔꯦꯜ ꯁꯦꯀ꯭ꯔꯦꯇꯔꯤꯅ ꯊꯣꯛꯄ ꯆꯦꯔꯣꯜ ꯑꯃꯅ ꯃꯥꯂꯦꯝꯗ ꯂꯩꯔꯤꯕ ꯃꯤꯄꯨꯝ ꯈꯨꯗꯤꯡꯃꯛꯅ ꯁꯥꯏꯟ ꯇꯧꯕꯤꯅꯕ ꯈꯪꯍꯜꯂꯛꯂꯦ꯫ UNꯅ ꯊꯣꯔꯛꯂꯤꯕ ꯄ꯭ꯔꯦꯁ ꯔꯤꯂꯤꯖ ꯑꯁꯤꯗ ꯋꯥꯔꯜ ꯃꯩꯇꯩ ꯀꯥꯎꯟꯁꯤꯜꯅ ꯌꯥꯝꯅ ꯂꯨꯝꯅ ꯂꯧꯋꯤ꯫ ꯃꯔꯝ ꯑꯁꯤꯅ UNꯒꯨꯝꯕ ꯅꯣꯔꯃꯦꯜ ꯑꯣꯏꯕ ꯏꯟꯇꯔꯅꯦꯁꯅꯦꯜ ꯑꯣꯔꯒꯅꯥꯏꯖꯦꯁꯟ ꯑꯃꯅ ꯃꯅꯤꯄꯨꯔꯗ ꯊꯣꯛꯂꯤꯕ ꯀ꯭ꯔꯥꯏꯁꯤꯁ ꯑꯁꯤꯒꯤ ꯃꯇꯥꯡꯗ ꯅꯥꯀꯜ ꯑꯃꯠꯇꯒꯤ ꯌꯦꯡꯗꯅ ꯅꯧꯍꯧꯅꯅ ꯊꯤꯖꯤꯟꯕꯤꯗꯨꯅ ꯏꯁꯨ ꯑꯁꯤ ꯈꯪꯅ ꯕꯦꯂꯦꯟꯁ ꯑꯣꯏꯕ ꯄ꯭ꯔꯦꯁ ꯔꯤꯂꯤꯖ ꯊꯣꯛꯄꯤꯅꯕꯁꯨ ꯋꯥꯔꯜ ꯃꯩꯇꯩ ꯀꯥꯎꯟꯁꯤꯜꯒꯤ ꯃꯥꯏꯀꯩꯗꯒꯤ ꯆꯦꯔꯣꯜ ꯑꯗꯨꯅ ꯑꯄꯤꯜ ꯇꯧꯔꯛꯂꯦ꯫